ꯅꯣꯡ ꯆꯨ ꯆꯨꯅ ꯅꯣꯡ ꯃꯔꯛꯇ ꯔꯦꯂꯤ ꯆꯠꯄꯁꯦ ꯏꯆꯦ ꯀꯔꯤ ꯐꯥꯎꯕꯤ? ꯃꯅꯤꯄꯨꯔꯗ ꯂꯩꯕ ꯏꯆꯤꯜ ꯏꯅꯥꯎꯒꯤꯗꯃꯛꯇ ꯁꯨꯃꯥꯏꯅ ꯊꯣꯛꯄꯤꯕꯁꯦ꯫ ꯑꯩꯈꯣꯏꯅ ꯑꯗꯨꯛꯀꯤ ꯃꯇꯤꯛ ꯊꯃꯣꯏꯗꯒꯤ ꯑꯩꯈꯣꯏꯒꯤ ꯀꯔꯤ ꯍꯥꯏꯇꯥꯔꯦ, ꯏꯃꯥ ꯂꯩꯕꯥꯛꯄꯨꯗ ꯂꯩꯔꯤꯕ ꯏꯆꯤꯟ ꯏꯅꯥꯎ ꯄꯨꯝꯅꯃꯛ, ꯑꯩꯈꯣꯏꯗ ꯃꯄꯥꯟꯗ ꯂꯩꯔꯤꯕ ꯑꯩꯈꯣꯏꯅ ꯉꯁꯤꯒꯤ ꯅꯨꯃꯤꯠ ꯑꯁꯤꯗ ꯑꯩꯈꯣꯏ ꯅꯣꯡ ꯆꯨꯔꯒꯁꯨ ꯆꯨꯅ ꯏꯃꯥ ꯂꯩꯕꯥꯛꯀꯤꯗꯃꯛꯇꯅꯤ ꯍꯥꯏꯅ ꯊꯣꯛꯂꯛꯑꯒ ꯑꯩꯈꯣꯏ ꯄꯤꯁ ꯔꯦꯂꯤ ꯆꯠꯆꯔꯤ꯫ ꯑꯗꯨꯅ ꯑꯩꯈꯣꯏꯅ ꯃꯄꯥꯟꯗꯒꯤ ꯂꯥꯎꯔꯤꯕ ꯈꯣꯜꯂꯥꯎꯁꯤꯁꯨ ꯃꯅꯤꯄꯨꯔꯅ ꯇꯥꯕꯤꯔꯒ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯏꯄꯥꯆꯥ ꯃꯌꯥꯝ ꯄꯨꯝꯅꯃꯛꯀꯤ ꯑꯋꯥ ꯑꯅꯥꯕꯨ ꯀꯣꯛꯍꯟꯕꯤꯕ ꯍꯥꯏꯕꯁꯦ ꯑꯩꯈꯣꯏ ꯃꯄꯥꯟꯗ ꯂꯩꯕ ꯃꯩꯇꯩ ꯈꯨꯗꯤꯡꯃꯛꯀꯤ ꯋꯥꯈꯜꯂꯣꯟꯅꯤ꯫ ꯑꯗꯨꯅ ꯑꯩꯈꯣꯏ ꯈꯨꯗꯤꯡꯃꯛ ꯉꯁꯤ ꯊꯣꯛꯂꯛꯏ ꯁꯨꯃꯥꯏꯅ ꯃꯊꯪꯗꯁꯨ ꯑꯩꯈꯣꯏꯒꯤ ꯃꯅꯤꯄꯨꯔ ꯁꯔꯀꯥꯔꯗ ꯑꯩꯈꯣꯏꯅ ꯍꯥꯏꯖꯅꯤꯡꯉꯤ, ꯑꯩꯈꯣꯏꯒꯤ ꯍꯧꯖꯤꯛ ꯍꯧꯖꯤꯛ ꯑꯩꯈꯣꯏꯒꯤ NRC ꯑꯃꯗꯤ ꯐꯣꯔꯦꯁ ꯂꯦꯟꯗ ꯑꯩꯈꯣꯏꯅ ꯆꯠꯊꯔꯤꯕ ꯄ꯭ꯔꯣꯇꯦꯁ ꯑꯗꯣ ꯆꯠꯄꯤꯌꯨ, ꯑꯩꯈꯣꯏ ꯄꯨꯝꯅꯃꯛꯀꯤ ꯁꯄꯣꯔꯠ ꯂꯩ ꯍꯥꯏꯕꯁꯦ ꯑꯩꯈꯣꯏ ꯃꯄꯥꯟꯗꯒꯤ ꯃꯈꯣꯏ ꯈꯣꯜꯂꯥꯎ ꯑꯣꯏꯅ ꯂꯥꯎꯖꯔꯛꯀꯦ꯫ ꯑꯩꯈꯣꯏ ꯃꯇꯝ ꯈꯨꯗꯤꯡꯃꯛꯇ ꯑꯩꯈꯣꯏ ꯃꯅꯤꯄꯨꯔꯒꯤꯗꯃꯛꯇ ꯃꯇꯝ ꯃꯇꯝꯒꯤ ꯏꯍꯧꯗ ꯑꯩꯈꯣꯏꯗ ꯄꯥꯎ ꯄꯤꯕꯤꯔꯛꯎ꯫ ꯑꯩꯈꯣꯏ ꯃꯄꯥꯟꯗꯒꯤ ꯑꯩꯈꯣꯏꯒꯤ ꯈꯣꯜꯂꯥꯎ ꯄꯤꯖꯔꯛꯀꯅꯤ꯫ ꯏꯃꯥ ꯂꯩꯕꯥꯛ ꯃꯨꯠꯄ ꯌꯥꯗꯦ꯫ ꯑꯩꯈꯣꯏ ꯃꯥꯂꯦꯝꯁꯤꯗ ꯂꯩꯔꯤꯕ ꯑꯩꯈꯣꯏ ꯃꯩꯇꯩ ꯈꯨꯗꯤꯡꯃꯛ ꯑꯩꯈꯣꯏꯒꯤ ꯏꯃꯥ ꯂꯩꯕꯥꯛꯄꯨ ꯀꯟꯅꯅꯕ ꯍꯣꯠꯅꯕꯗ ꯑꯩꯈꯣꯏ ꯊꯋꯥꯏ ꯌꯥꯎꯅ ꯊꯣꯛꯆꯔꯛꯀꯅꯤ ꯍꯥꯏꯕꯁꯦ ꯑꯩꯈꯣꯏ ꯃꯌꯥꯝꯒꯤ ꯃꯅꯤꯄꯨꯔ ꯏꯃꯥꯅ ꯌꯥꯏꯐꯔꯦ! ꯌꯥꯏꯐꯔꯦ! ꯃꯅꯤꯄꯨꯔ ꯏꯃꯥꯅ ꯌꯥꯏꯐꯔꯦ! ꯌꯥꯏꯐꯔꯦ! ꯀꯪꯂꯩꯄꯥꯛꯅ ꯌꯥꯏꯐꯔꯦ! ꯌꯥꯏꯐꯔꯦ! ꯀꯪꯂꯩꯄꯥꯛꯅ ꯌꯥꯏꯐꯔꯦ! ꯌꯥꯏꯐꯔꯦ! ꯑꯍꯥꯟꯕꯃꯛꯇꯗ ꯄꯥꯔꯤ ꯏꯃꯣꯝ ꯃꯨꯛꯕꯥꯡꯅ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯩꯒꯤ ꯚꯤꯗꯤꯑꯣ ꯑꯁꯤꯕꯨ ꯉꯁꯤ ꯃꯌꯥꯝꯅ ꯌꯥꯔꯤꯃꯈꯩ ꯁꯤꯌꯥꯔ ꯇꯧꯕꯤꯌꯨ꯫ ꯑꯗꯣ ꯑꯩꯒꯤ ꯚꯤꯗꯤꯑꯣꯁꯦ ꯌꯥꯔꯒꯗꯤ ꯃꯌꯥꯝꯅ ꯁꯤꯌꯥꯔ ꯇꯧꯕ ꯀꯥꯎꯕꯤꯒꯅꯨ꯫ ꯑꯩ ꯚꯤꯗꯤꯑꯣꯁꯦ ꯄꯥꯕꯨꯡ ꯕꯤꯔꯦꯟ ꯌꯥꯎꯍꯟꯅꯤꯡꯕꯗꯒꯤ ꯚꯤꯗꯤꯑꯣꯁꯦ ꯃꯌꯥꯝꯗ ꯁꯤꯌꯥꯔ ꯇꯧꯕꯤꯌꯨ ꯍꯥꯏꯖꯕꯅꯤ꯫ ꯑꯗꯣ ꯑꯩꯒꯤ ꯚꯤꯗꯤꯑꯣꯁꯤꯕꯨ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯍꯟꯅ ꯍꯟꯅ ꯈꯨꯔꯨꯝꯖꯔꯤ꯫ ꯑꯗꯣ ꯉꯁꯤ ꯑꯩꯈꯣꯏꯅ ꯑꯁꯥꯝ ꯍꯣꯖꯥꯏꯗꯒꯤ ꯑꯩꯈꯣꯏꯒꯤ ꯑꯄꯨꯟꯕ ꯕ꯭ꯔꯍꯃꯄꯨꯇ꯭ꯔ ꯚꯦꯂꯤ ꯃꯩꯔꯥ ꯄꯥꯏꯕꯤ ꯂꯨꯞꯅ ꯑꯣꯔꯒꯅꯥꯏꯖ ꯇꯧꯔꯒ ꯁꯤꯟ ꯂꯥꯡꯖꯔꯒ ꯑꯩꯈꯣꯏ ꯃꯅꯤꯄꯨꯔꯗ ꯇꯧꯔꯤꯕ, ꯑꯩꯈꯣꯏꯅꯁꯨ ꯄꯥꯎ ꯐꯪꯉꯤ ꯃꯅꯤꯄꯨꯔꯗ ꯀꯃꯥꯏꯅ ꯇꯧꯔꯤ ꯀꯩꯗꯧꯔꯤ꯫ ꯑꯗꯨꯗꯨꯅ ꯑꯩꯈꯣꯏꯅ ꯉꯁꯤ ꯃꯅꯤꯄꯨꯔꯒꯤꯗꯃꯛꯇ, ꯏꯃꯥ ꯂꯩꯄꯥꯛ ꯀꯪꯂꯩꯄꯥꯛꯀꯤꯗꯃꯛꯇ ꯑꯩꯈꯣꯏꯅ ꯑꯄꯨꯟꯕ ꯔꯦꯂꯤ ꯑꯃ ꯆꯠꯁꯤ ꯍꯥꯏꯅ ꯑꯩꯈꯣꯏ ꯃꯌꯥꯝꯁꯦ ꯊꯣꯛꯑꯒ ꯑꯩꯈꯣꯏ ꯁꯥꯏꯂꯦꯟ ꯔꯦꯂꯤ ꯑꯃ ꯆꯠꯆꯔꯤ꯫ ꯑꯩꯈꯣꯏ ꯃꯣꯔꯦꯜ ꯁꯄꯣꯔꯠ ꯇꯧꯖꯕꯅꯤ ꯃꯅꯤꯄꯨꯔꯗ ꯂꯩꯔꯤꯕ ꯏꯆꯤꯟ ꯏꯅꯥꯎꯁꯤꯡꯒꯤꯗꯃꯛꯇ꯫ ꯑꯩꯈꯣꯏ ꯍꯣꯖꯥꯏ ꯃꯥꯏꯀꯩꯗ ꯂꯩꯔꯤꯕ ꯏꯆꯤꯟ ꯏꯅꯥꯎꯁꯤꯡꯁꯦ ꯃꯇꯝ ꯈꯨꯗꯤꯡꯃꯛꯇ ꯃꯅꯤꯄꯨꯔꯗ ꯂꯩꯕ ꯏꯆꯤꯟ ꯏꯅꯥꯎꯒꯤ ꯁꯄꯣꯔꯠ ꯇꯧꯖꯩ꯫ ꯑꯗꯣ ꯑꯩ ꯃꯊꯪ ꯃꯊꯪ ꯑꯁꯨꯝ ꯎꯠꯆꯔꯛꯀꯦ꯫ ꯑꯗꯣ ꯑꯩꯈꯣꯏ ꯉꯁꯤ ꯃꯔꯨ ꯑꯣꯏꯅ ꯑꯩꯈꯣꯏ ꯁꯤꯒ ꯕꯦꯅꯔꯁꯨ, ꯑꯩꯈꯣꯏ ꯕꯦꯅꯔ ꯁꯦꯝꯖꯩ꯫ ꯑꯗꯨꯒ ꯑꯩ ꯕꯦꯅꯔꯗꯣ, ꯑꯩꯈꯣꯏꯅ ꯕꯦꯅꯔꯗꯨꯒ ꯀꯔꯤ ꯍꯥꯏꯅ ꯏ ꯀꯩꯗꯧꯔꯤ, ꯑꯩ ꯁꯨꯝ ꯍꯥꯏꯖꯔꯛꯀꯦ, ꯃꯌꯥꯝ ꯚꯤꯗꯤꯑꯣꯗꯁꯨ ꯍꯣꯔꯦꯟ ꯎꯠꯆꯔꯛꯀꯦ꯫ ꯑꯗꯣ ꯍꯧꯖꯤꯛ ꯁꯨꯝ ꯍꯥꯏꯔꯛꯀꯦ, ꯃꯌꯥꯝ ꯇꯥꯃꯤꯟꯅꯁꯤ꯫ ꯑꯗꯣ ꯃꯌꯥꯝꯅ ꯁꯨꯝ ꯀꯃꯦꯟ ꯇꯧꯕꯤꯔꯛꯑꯣ꯫ ꯑꯁꯤ ꯑꯩꯅ ꯚꯤꯗꯤꯑꯣꯁꯦ ꯊꯥꯒꯠꯆꯕꯗ ꯑꯁꯣꯏ ꯑꯔꯥꯟ ꯌꯥꯎꯔꯒꯁꯨ ꯋꯥꯔꯧꯕꯤꯒꯅꯨ꯫ ꯑꯗꯣ ꯑꯍꯥꯟꯕꯗ ꯑꯩꯈꯣꯏꯅ ꯊꯝꯃꯤꯁꯦꯀꯣ, ꯇꯣꯄꯤꯛꯁꯦ ꯃꯔꯤꯈꯛ ꯊꯝꯃꯤ꯫ ꯑꯍꯥꯟꯕꯗ ꯑꯩꯈꯣꯏꯅ ꯊꯝꯃꯤꯁꯦ, Save Indigenous People of Manipur꯫ ꯑꯗꯨꯒꯩꯗꯤ ꯁꯦꯀꯦꯟ ꯅꯝꯕꯔꯗ ꯊꯝꯃꯤꯁꯦ, Save, Reserve and Protect Forest Land in Manipur꯫ ꯑꯗꯨꯒꯩꯗꯤ ꯑꯍꯨꯝꯁꯨꯕꯗ ꯑꯩꯈꯣꯏꯅ ꯊꯝꯃꯤꯁꯦ, We support NRC in Manipur꯫ ꯑꯗꯨꯒꯩꯗꯤ ꯃꯔꯤꯁꯨꯕꯗ ꯑꯩꯈꯣꯏꯅ ꯊꯝꯃꯤꯁꯦ, Do not encourage illegal immigrants in Manipur꯫ ꯑꯁꯤ ꯃꯔꯤꯁꯦ ꯑꯩꯈꯣꯏꯅ ꯕꯦꯅꯔꯗ ꯊꯝꯖꯔꯦ꯫ ꯑꯩꯈꯣꯏ ꯑꯄꯨꯟꯕ ꯕ꯭ꯔꯍ꯭ꯃꯄꯨꯇ꯭ꯔ ꯚꯦꯂꯤꯒꯤ ꯏꯃꯥ ꯃꯩꯔꯥ ꯄꯥꯏꯕꯤ ꯂꯨꯞ ꯑꯩꯈꯣꯏ ꯃꯌꯥꯝꯅ ꯁꯤꯜ ꯂꯥꯡꯖꯔꯒ ꯑꯣꯔꯒꯅꯥꯏꯖ ꯇꯧꯔꯒ ꯑꯁꯤ ꯑꯩꯈꯣꯏ ꯔꯤꯂꯦꯁꯦ ꯉꯁꯤ ꯄꯨꯊꯣꯛꯆꯕꯅꯤ꯫ ꯑꯗꯣ ꯑꯩ ꯏꯁꯥꯃꯛ ꯍꯥꯎꯕꯨꯖꯝ ꯑꯣꯡꯕꯤ ꯁꯣꯅꯤꯌꯥ, ꯑꯩ ꯑꯩꯈꯣꯏꯒꯤ ꯍꯣꯖꯥꯏ ꯗꯤꯁꯇ꯭ꯔꯤꯛꯀꯤ ꯑꯣꯏꯅ ꯖꯣꯏꯟ ꯁꯦꯀ꯭ꯔꯦꯇꯔꯤ ꯑꯣꯏꯔꯦ꯫ ꯑꯗꯣ ꯑꯩꯈꯣꯏ ꯉꯁꯤ ꯔꯤꯂꯦꯁꯦ ꯆꯠꯆꯒꯦ꯫ ꯑꯩꯈꯣꯏ ꯁꯥꯏꯂꯦꯟ ꯔꯤꯂꯦꯅꯤ꯫ ꯑꯁꯤꯒꯩꯁꯤꯒ ꯑꯩꯈꯣꯏ ꯃꯅꯤꯄꯨꯔꯗ ꯂꯩꯔꯤꯕ ꯏꯆꯤꯟ ꯏꯅꯥꯎꯁꯤꯡꯒꯤꯗꯃꯛꯇ ꯑꯩꯈꯣꯏ ꯍꯣꯖꯥꯏꯗ ꯂꯩꯔꯤꯕ ꯏꯆꯤꯟ ꯏꯅꯥꯎꯁꯤꯡ ꯃꯇꯝ ꯈꯨꯗꯤꯡꯃꯛꯇ ꯂꯩ꯫ ꯑꯩꯈꯣꯏꯁꯨ ꯑꯉꯝꯕ ꯃꯣꯔꯦꯜ ꯁꯄꯣꯔꯠ ꯇꯧꯖꯔꯤ ꯍꯥꯏꯅ ꯚꯤꯗꯤꯑꯣꯁꯦ ꯁꯦꯝꯖꯕꯅꯤ꯫ ꯏꯆꯤꯟ ꯏꯅꯥꯎꯁꯤꯡꯅ ꯑꯁꯨꯝ ꯁꯄꯣꯔꯠ ꯇꯧꯕꯤꯌꯨ, ꯚꯤꯗꯤꯑꯣꯁꯤꯕꯨ ꯌꯦꯡꯕꯤꯌꯨ, ꯌꯥꯔꯤꯃꯈꯩ ꯁꯤꯌꯥꯔ ꯇꯧꯕꯤꯌꯨ꯫ ꯑꯗꯣ ꯀꯃꯦꯟꯁꯨ ꯇꯧꯕꯤꯔꯛꯑꯣ, ꯑꯩꯈꯣꯏꯅ ꯁꯣꯏꯕ ꯇꯥꯔꯒꯁꯨ ꯁꯣꯏꯔꯤꯁꯦ ꯀꯔꯤꯅꯣ ꯍꯥꯏꯕꯤꯔꯛꯑꯣ꯫ ꯑꯩꯈꯣꯏ ꯊꯥꯞꯅ ꯂꯩꯔꯒꯁꯨ ꯑꯩꯈꯣꯏ ꯀꯪꯂꯩꯄꯥꯛꯇ ꯂꯩꯔꯤꯕ ꯏꯆꯤꯟ ꯏꯅꯥꯎꯁꯤꯡꯒꯤ ꯇꯧꯔꯤꯕ ꯊꯧꯗꯣꯛꯁꯤꯡꯗꯣ ꯎꯕꯗ ꯑꯩꯈꯣꯏꯅ ꯑꯁꯦ ꯃꯣꯔꯦꯜ ꯁꯄꯣꯔꯠ ꯑꯃ ꯇꯧꯖꯕꯅꯤ꯫ ꯑꯁꯤꯒ ꯀꯅꯥꯒꯨꯝꯕ ꯑꯃꯗ ꯑꯩꯈꯣꯏ ꯑꯁꯤ ꯗꯥꯕꯤꯒꯨꯝꯕ ꯀꯔꯤꯒꯨꯝꯕ ꯑꯁꯤ ꯅꯠꯆꯗꯦ꯫ ꯑꯩꯈꯣꯏ ꯃꯣꯔꯦꯜ ꯁꯄꯣꯔꯠ ꯃꯇꯝ ꯈꯨꯗꯤꯡꯃꯛꯇ ꯀꯪꯂꯩꯄꯥꯛꯇ ꯂꯩꯔꯤꯕ ꯏꯆꯤꯟ ꯏꯅꯥꯎꯁꯤꯡꯒꯤꯗꯃꯛꯇ ꯍꯣꯖꯥꯏ ꯃꯥꯏꯀꯩꯗ ꯂꯩꯔꯤꯕ ꯑꯁꯥꯝꯗꯒꯤ ꯑꯩꯈꯣꯏ ꯒꯨꯍꯥꯇꯤꯔꯣꯝꯗꯩꯁꯨ ꯂꯩꯔꯤ, ꯍꯣꯖꯥꯏꯁꯤꯒ ꯂꯩꯔꯤꯕ ꯑꯩꯈꯣꯏ ꯈꯨꯡꯒꯪ ꯈꯨꯡꯒꯪ, ꯃꯩꯇꯩ ꯈꯨꯡꯒꯪ ꯃꯌꯥꯝꯗꯒꯤ ꯈꯨꯗꯛꯇ ꯑꯩꯈꯣꯏ ꯁꯤꯟꯖꯔꯒ ꯄꯥꯎꯁꯦ ꯇꯥꯕꯒ ꯑꯩꯈꯣꯏ ꯃꯌꯥꯝꯁꯦ ꯊꯣꯛꯂꯛꯑꯒ ꯁꯥꯏꯂꯦꯟ ꯑꯩꯈꯣꯏꯒꯤ ꯔꯤꯂꯦ ꯑꯃ ꯆꯠꯆꯕꯅꯤ꯫ ꯑꯗꯣ ꯃꯈꯥ ꯇꯥꯕꯗꯣ ꯑꯁꯨꯝ ꯑꯩ ꯕ꯭ꯂꯣꯛꯇ ꯁꯦꯝꯖꯔꯒ ꯎꯠꯆꯔꯒꯦ꯫ ꯃꯌꯥꯝꯅ ꯌꯦꯡꯕꯤꯌꯨ, ꯁꯄꯣꯔꯠ ꯇꯧꯕꯤꯌꯨ꯫ ꯑꯗꯣ ꯀꯪꯂꯩꯄꯥꯛꯅ ꯌꯥꯏꯐꯔꯦ꯫ ꯃꯇꯝ ꯈꯨꯗꯤꯡꯃꯛꯇ ꯑꯩꯈꯣꯏ ꯃꯩꯇꯩ ꯏꯆꯤꯟ ꯏꯅꯥꯎꯒꯤꯗꯃꯛꯇ ꯍꯣꯖꯥꯏꯗ ꯊꯥꯞꯅ ꯂꯩꯔꯒꯁꯨ ꯃꯇꯝ ꯈꯨꯗꯤꯡꯃꯛꯇ ꯀꯪꯂꯩꯄꯥꯛ ꯏꯃꯥꯒꯤꯗꯃꯛꯇ ꯑꯩꯈꯣꯏ ꯊꯋꯥꯏ ꯍꯛꯆꯥꯡ ꯀꯠꯊꯣꯛꯀꯦ ꯍꯥꯏꯅ ꯂꯩꯖꯔꯕꯅꯤ꯫ ꯑꯗꯣ ꯀꯪꯂꯩꯄꯥꯛꯅ ꯌꯥꯏꯐꯔꯦ, ꯑꯗ ꯏꯕꯨꯙꯧ ꯄꯥꯈꯪꯕꯅ ꯌꯥꯏꯐꯔꯦ, ꯑꯩꯈꯣꯏ ꯃꯩꯇꯩ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯑꯗꯣ ꯍꯧꯖꯤꯛ ꯃꯈꯥ ꯇꯥꯕꯗꯣ ꯌꯦꯡꯃꯤꯟꯅꯔꯁꯤ, ꯏꯆꯤꯟ ꯏꯅꯥꯎ ꯃꯌꯥꯝ꯫ ꯑꯩꯈꯣꯏꯒꯤ ꯏꯌꯥꯝꯕꯁꯤꯅ ꯑꯃꯥꯒꯤ ꯄ꯭ꯔꯁꯤꯗꯦꯟ ꯑꯣꯏꯔꯤꯕꯅꯤ꯫ ꯏꯌꯥꯝꯕꯁꯤꯒꯤꯁꯨ ꯋꯥꯍꯩ 5-10ꯇꯪ ꯇꯦꯟꯅ, ꯑꯩꯈꯣꯏ ꯔꯦꯂꯤꯁꯦ ꯍꯧꯗꯣꯔꯦ, ꯋꯥꯍꯩ 5-10ꯇꯪ ꯇꯦꯟꯅ ꯂꯧꯖꯒꯦ꯫ ꯍꯧꯖꯤꯛ ꯃꯅꯤꯄꯨꯔꯗ ꯑꯩꯈꯣꯏꯒꯤ ꯊꯣꯛꯂꯤꯕ ꯕꯔꯅꯤꯡ ꯄ꯭ꯔꯣꯕ꯭ꯂꯦꯝ ꯑꯁꯦ ꯍꯧꯖꯤꯛ ꯈꯤꯇꯪ ꯀꯟꯅ ꯍꯥꯏꯕꯤꯌꯨ꯫ ꯃꯅꯤꯄꯨꯔꯤ ꯑꯥꯔꯇꯤꯁ ꯑꯦꯁꯣꯁꯤꯌꯦꯁꯟꯅ ꯉꯁꯤ ꯄꯤꯁ ꯔꯦꯂꯤ ꯆꯠꯂꯤꯁꯦ ꯑꯩꯈꯣꯏ ꯑꯁꯥꯝꯗꯒꯤ ꯑꯣꯏꯅ ꯑꯩꯈꯣꯏ ꯁꯄꯣꯔꯠ ꯇꯧꯖꯔꯤ꯫ ꯃꯔꯝꯗꯤ ꯃꯅꯤꯄꯨꯔꯗ ꯍꯧꯖꯤꯛ ꯊꯣꯛꯂꯤꯕ ꯄ꯭ꯔꯣꯕ꯭ꯂꯦꯝ ꯃꯌꯥꯝꯁꯦ ꯑꯁꯤ ꯁꯣꯜꯕ ꯇꯧꯖꯗꯦ꯫ ꯃꯔꯝꯗꯤ ꯑꯩꯈꯣꯏꯒꯤ ꯌꯦꯜꯍꯧꯃꯤ ꯍꯤꯡꯗꯕ ꯌꯥꯗꯕꯅꯤ꯫ ꯃꯄꯥꯟꯗꯒꯤ ꯃꯤ ꯆꯪꯕ ꯌꯥꯗꯦ꯫ ꯃꯄꯥꯟꯗꯒꯤ ꯃꯤ ꯆꯪꯁꯤꯟꯗꯨꯅ ꯉꯁꯤ ꯃꯅꯤꯄꯨꯔꯒꯤ ꯃꯩꯇꯩ ꯃꯆꯥꯁꯤꯡ ꯑꯩꯈꯣꯏ ꯂꯩꯐꯝ ꯂꯩꯔꯛꯇ꯭ꯔꯕꯅꯤ꯫ ꯑꯁꯤꯒꯨꯝꯕ ꯃꯌꯥꯝꯁꯦ NRCꯗ ꯆꯪꯗꯕ ꯌꯥꯗꯦ꯫ NRC ꯑꯩꯈꯣꯏꯅ ꯌꯥꯝꯗꯒꯤ ꯃꯔꯨ ꯑꯣꯏꯕ ꯄꯣꯠꯁꯛ ꯑꯃꯅꯤ꯫ ꯑꯗꯨꯅ ꯍꯥꯏꯔꯤꯕ ꯄ꯭ꯔꯣꯕ꯭ꯂꯦꯝ ꯃꯌꯥꯝꯁꯦ ꯃꯅꯤꯄꯨꯔꯒꯤ ꯑꯩꯈꯣꯏꯒꯤ ꯏꯆꯤꯟ ꯏꯅꯥꯎꯁꯤꯡꯒꯤꯗꯃꯛꯇ꯫ ꯏꯆꯤꯟ ꯏꯅꯥꯎꯁꯤꯡꯅꯁꯨ ꯃꯁꯤ ꯁꯄꯣꯔꯠ ꯇꯧꯕ ꯗꯔꯀꯥꯔ ꯇꯥꯏ꯫ ꯈꯣꯡꯖꯪ ꯆꯪꯁꯤꯟꯕꯤꯌꯨ꯫ ꯂꯣꯏꯅꯅ ꯂꯩꯉꯥꯛꯁꯨ ꯃꯁꯤꯒꯤ ꯍꯥꯏ ꯇꯧꯔꯤꯕ ꯄ꯭ꯔꯣꯕ꯭ꯂꯦꯝ ꯃꯌꯥꯝꯁꯤꯕꯨ, ꯃꯁꯤꯁꯨ ꯑꯊꯨꯕ, ꯑꯌꯥꯡꯕ ꯃꯇꯝꯗ ꯑꯁꯤꯒꯤ ꯁ꯭ꯇꯦꯞ ꯄꯥꯏꯈꯠꯄꯤꯅꯕꯒꯤꯗꯃꯛꯇ ꯑꯣꯜ ꯑꯁꯥꯝ ꯃꯅꯤꯄꯨꯔꯤ ꯑꯥꯔꯇꯤꯁ ꯑꯦꯁꯣꯁꯤꯌꯦꯁꯟꯒꯤ ꯃꯥꯏꯀꯩꯗꯒꯤꯁꯨ ꯑꯩꯈꯣꯏ ꯑꯄꯤꯜ ꯇꯧꯖꯔꯤ꯫ ꯊꯥꯒꯠꯆꯔꯤ꯫ ꯂꯧꯔꯣ ꯍꯥꯏꯕ, ꯃꯅꯨꯡ ꯆꯪꯉꯒ꯫ ꯂꯧꯗꯅ ꯃꯣꯏꯅ ꯀꯩꯒꯤꯅꯣ? ꯀꯩꯅꯣ? ꯑꯄꯨꯟꯕ ꯃꯩꯔꯥ ꯄꯥꯏꯕꯤ ꯂꯨꯞ ꯕ꯭ꯔꯍꯃꯄꯨꯇ꯭ꯔ ꯚꯦꯂꯤ ꯑꯁꯤ ꯑꯩꯈꯣꯏꯒꯤ ꯑꯄꯨꯟꯕ ꯃꯩꯔꯥ ꯄꯥꯏꯕꯤ ꯂꯨꯞ ꯕ꯭ꯔꯍꯃꯄꯨꯇ꯭ꯔ ꯚꯦꯂꯤꯒꯤ ꯁꯦꯟꯇ꯭ꯔꯦꯜꯒꯤ ꯄ꯭ꯔꯁꯤꯗꯦꯟ ꯑꯣꯏꯔꯤꯕꯅꯤ ꯁꯦ ꯑꯩꯈꯣꯏ ꯑꯄꯨꯟꯕ ꯃꯩꯔꯥ ꯄꯥꯏꯕꯤ ꯂꯨꯞ ꯕ꯭ꯔꯍꯃꯄꯨꯇ꯭ꯔ ꯚꯦꯂꯤꯒꯤꯀꯣ꯫ ꯑꯁꯨꯃꯥꯏꯅ ꯑꯩꯈꯣꯏ ꯑꯁꯦ ꯑꯣꯔꯒꯅꯥꯏꯖ ꯄꯥꯔꯇꯤ ꯃꯌꯥꯝ ꯑꯃꯁꯨ ꯂꯥꯛꯏ꯫ ꯑꯗꯩ ꯑꯁꯤꯅ ꯏꯆꯦ ꯑꯁꯤꯅ ꯏꯃꯥꯁꯤꯅ ꯑꯁꯤ ꯎꯃꯥꯒꯤ ꯎꯃꯥ ꯁꯦꯟꯇ꯭ꯔꯦꯜ ꯀꯃꯤꯇꯤꯒꯤ assistant general secretary. Assistant general secretary. ꯊꯥꯒꯠꯆꯔꯤ ꯏꯃꯥ ꯍꯣꯏ ꯃꯌꯥꯝꯅ ꯑꯁꯨꯃꯥꯏꯅ ꯁꯄꯣꯔꯠ ꯇꯧꯕ ꯂꯥꯛꯄꯤꯕ꯫ ꯑꯇꯩ ꯂꯥꯛꯏ ꯃꯦꯝꯕꯔ ꯄꯨꯝꯅꯃꯛꯄꯨꯁꯨ ꯊꯥꯒꯠꯆꯔꯤ꯫ ꯑꯃ ꯊꯣꯛꯂꯛꯏꯅꯤ, ꯑꯄꯨꯟꯕ ꯈꯣꯜꯂꯥꯎ ꯑꯃ ꯂꯥꯎꯒꯦꯅ ꯏꯃꯥ ꯂꯩꯄꯥꯛ ꯃꯅꯤꯄꯨꯔ ꯀꯪꯂꯩꯄꯥꯛꯇ ꯂꯩꯕ ꯏꯆꯤꯟ ꯏꯅꯥꯎꯁꯤꯡꯒꯤꯗꯃꯛꯇ ꯑꯩꯈꯣꯏ ꯑꯁꯥꯝ ꯍꯣꯖꯥꯏꯔꯣꯝꯗ ꯂꯩꯔꯤꯕ ꯃꯩꯇꯩ ꯏꯆꯤꯟ ꯏꯅꯥꯎ ꯃꯌꯥꯝ ꯀꯌꯥꯝ ꯂꯩ ꯍꯥꯏꯗꯣ ꯑꯩ ꯍꯣꯔꯦꯟ ꯎꯠꯆꯔꯛꯀꯦ꯫ ꯑꯩꯈꯣꯏ ꯏꯆꯤꯟ ꯏꯅꯥꯎ ꯃꯌꯥꯝꯅ ꯀꯪꯂꯩꯄꯥꯛꯀꯤꯗꯃꯛ ꯊꯣꯛꯆꯔꯛꯏꯅꯤ꯫ ꯌꯥꯝ ꯊꯋꯥꯏ ꯌꯥꯎꯅ ꯑꯩꯈꯣꯏ ꯏꯃꯥꯁꯤꯡꯁꯦ ꯂꯥꯛꯏ, ꯃꯌꯥꯝꯁꯦ ꯁꯄꯣꯔꯠ ꯇꯧꯕ꯫ ꯑꯗꯨ ꯃꯤꯗꯤ ꯌꯥꯝ ꯌꯥꯝꯃꯦ, ꯑꯩꯈꯣꯏ ꯈꯜꯂꯝꯕꯗꯣ ꯑꯗꯨꯗꯩ ꯍꯦꯟꯅ ꯌꯥꯝꯅ ꯇꯤꯜꯂꯦ꯫ ꯄꯨꯔꯕ ꯃꯌꯥꯝ ꯂꯥꯛꯏꯁꯦ ꯀꯪꯂꯩꯄꯥꯛꯇ ꯂꯩꯕ ꯏꯆꯤꯟ ꯏꯅꯥꯎ ꯃꯌꯥꯝꯒꯤꯗꯃꯛꯇ ꯍꯣꯖꯥꯏꯗꯒꯤ ꯑꯩꯈꯣꯏ ꯑꯄꯨꯟꯕ ꯈꯣꯜꯂꯥꯎ ꯑꯃ ꯊꯣꯛꯆꯕꯅꯤ꯫ ꯑꯩꯈꯣꯏꯁꯦ ꯍꯧꯖꯤꯛ ꯃꯥꯔꯀꯦꯠ, ꯑꯩꯈꯣꯏ ꯂꯝꯕꯤ ꯂꯝꯕꯤ ꯆꯠꯂꯒ ꯔꯤꯂꯦꯁꯦ ꯃꯌꯥꯝꯗ ꯎꯠꯆꯕꯅꯤ꯫ ꯑꯗ ꯂꯥꯛꯏꯁꯦ ꯌꯦꯡꯉꯨ, ꯀꯥꯏ ꯌꯧꯔꯒꯦ ꯍꯥꯏꯅ ꯑꯩꯈꯣꯏ ꯁꯤꯒ ꯂꯩꯕꯁꯤꯅ ꯂꯥꯛꯏꯁꯦ ꯌꯦꯡꯉꯨ, ꯀꯥꯏ ꯐꯥꯎꯅꯣ ꯍꯥꯏꯅ꯫ ꯑꯥꯗ ꯂꯥꯛꯏ ꯌꯦꯡꯉꯨ ꯃꯌꯥꯝꯁꯦ, ꯃꯤꯁꯦ ꯀꯌꯥꯝ ꯌꯥꯝꯃꯤ ꯌꯦꯡꯉꯨ꯫ ꯁꯤ ꯖꯨꯝ ꯇꯧꯔꯛꯏꯃꯦ ꯑꯩꯅ, ꯁꯤ ꯃꯁꯥꯡꯁꯤꯃ ꯌꯦꯡꯉꯨ꯫ ꯌꯥꯝꯈ꯭ꯔꯦ, ꯃꯤ ꯌꯥꯝꯈ꯭ꯔꯦ, ꯃꯤ ꯂꯤꯁꯤꯡ ꯁꯨꯃꯥꯏꯅ ꯇꯤꯜꯂꯤ꯫ ꯏꯁ, ꯃꯤ ꯈꯨꯇꯤꯟ꯫ ꯂꯥꯛꯏ ꯌꯦꯡꯕꯤꯌꯨ ꯃꯌꯥꯝ꯫ ꯁꯣꯝꯗꯁꯨ ꯃꯌꯥꯝ ꯆꯠꯈꯔꯦ꯫ ꯅꯣꯡ ꯆꯨꯔꯁꯨ ꯆꯨꯅ ꯑꯩꯈꯣꯏ ꯃꯌꯥꯝ ꯆꯠꯂꯤ ꯍꯧꯖꯤꯛ ꯀꯪꯂꯩꯄꯥꯛꯀꯤꯗꯃꯛꯇ, ꯀꯪꯂꯩꯄꯥꯛꯇ ꯂꯩꯕ ꯏꯆꯤꯟ ꯏꯅꯥꯎ ꯃꯌꯥꯝꯒꯤꯗꯃꯛꯇ ꯑꯩꯈꯣꯏ ꯍꯣꯖꯥꯏꯗꯒꯤ ꯏꯆꯤꯟ ꯏꯅꯥꯎ ꯃꯌꯥꯝꯅ ꯑꯄꯨꯟꯕ ꯈꯣꯜꯂꯥꯎ ꯑꯃ ꯊꯣꯛꯆꯔꯛꯏ꯫ ꯑꯗꯨꯗꯤ ꯑꯩꯈꯣꯏ ꯁꯨꯝ ꯅꯣꯡ ꯆꯨꯔꯁꯨ ꯆꯨꯅ ꯁꯨꯝ ꯆꯠꯈꯤꯅꯤ꯫ ꯅꯠꯇ꯭ꯔꯣ, ꯑꯣꯖꯥ? ꯆꯨꯝꯃꯤ꯫ Good rally. ꯑꯄꯨꯟꯕ ꯃꯩꯔꯥ ꯄꯥꯏꯕꯤ ꯍꯥꯏꯕꯤꯔꯣ꯫ ꯑꯄꯨꯟꯕ ꯃꯩꯔꯥ ꯄꯥꯏꯕꯤ ꯂꯨꯞꯅ ꯌꯥꯏꯐꯔꯦ꯫ ꯑꯄꯨꯟꯕ ꯃꯩꯔꯥ ꯄꯥꯏꯕꯤꯅ ꯌꯥꯏꯐꯔꯦ꯫ ꯌꯥꯏꯐꯔꯦ꯫ ꯉꯁꯤ ꯑꯄꯨꯟꯕ ꯃꯩꯔꯥ ꯄꯥꯏꯕꯤ ꯂꯨꯞ ꯕ꯭ꯔꯍꯃꯄꯨꯇ꯭ꯔ ꯚꯦꯂꯤꯅ ꯁꯤꯟ ꯂꯥꯡꯕꯤꯗꯨꯅ ꯉꯁꯤꯒꯤ ꯑꯁꯤ ꯄ꯭ꯔꯣꯒ꯭ꯔꯥꯝꯁꯦ ꯑꯣꯔꯒꯅꯥꯏꯖ ꯇꯧꯕꯁꯦ ꯃꯥꯏ ꯄꯥꯛꯑꯦ꯫ ꯑꯗꯣ ꯑꯁꯤ ꯑꯩꯈꯣꯏ ꯂꯥꯛꯄꯤꯔꯤꯕ ꯃꯌꯥꯝ ꯄꯨꯝꯅꯃꯛ ꯃꯩꯔꯥ ꯄꯥꯏꯕꯤꯅ ꯌꯥꯏꯐꯔꯦ꯫ ꯌꯥꯏꯐꯔꯦ꯫ ꯃꯅꯤꯄꯨꯔ ꯏꯃꯥꯅ ꯌꯥꯏꯐꯔꯦ꯫ ꯌꯥꯏꯐꯔꯦ꯫ ꯃꯅꯤꯄꯨꯔ ꯏꯃꯥꯅ ꯌꯥꯏꯐꯔꯦ꯫ ꯀꯪꯂꯩꯄꯥꯛ꯫ ꯀꯪꯂꯩꯄꯥꯛꯅ ꯌꯥꯏꯐꯔꯦ꯫ ꯋꯥꯔꯜ ꯃꯤꯇꯩ ꯀꯥꯎꯟꯁꯤꯜꯅ ꯌꯥꯏꯐꯔꯦ꯫ ꯌꯥꯏꯐꯔꯦ꯫ ꯋꯥꯔꯜ ꯃꯤꯇꯩ ꯀꯥꯎꯟꯁꯤꯜꯅ ꯌꯥꯏꯐꯔꯦ꯫ ꯌꯥꯏꯐꯔꯦ꯫ ꯍꯧꯖꯤꯛ ꯅꯣꯡ ꯆꯨꯔꯤ꯫ ꯅꯣꯡꯁꯦ ꯆꯨꯏ꯫ ꯅꯣꯡ ꯆꯨꯔꯁꯨ ꯆꯨꯅ ꯑꯩꯈꯣꯏ ꯃꯌꯥꯝ ꯑꯁꯦ ꯔꯤꯂꯤꯁꯦ ꯂꯦꯞꯄ ꯌꯥꯗꯦ ꯍꯥꯏꯅ ꯅꯣꯡ ꯃꯔꯛꯇ ꯑꯩꯈꯣꯏ ꯆꯠꯆꯔꯤ꯫ ꯑꯩꯈꯣꯏ ꯀꯪꯂꯩꯄꯥꯛꯇ ꯂꯩꯕ ꯏꯆꯤꯟ ꯏꯅꯥꯎꯁꯤꯡꯒꯤꯗꯃꯛꯇ ꯑꯩꯈꯣꯏ ꯃꯌꯥꯝ ꯑꯁꯦ ꯊꯣꯛꯂꯛꯏ꯫ ꯑꯩꯈꯣꯏ ꯃꯤ ꯀꯌꯥꯅꯣꯗꯣ ꯃꯌꯥꯝꯗ ꯎꯠꯂꯛꯀꯦ꯫ ꯅꯣꯡ ꯆꯨꯔꯁꯨ ꯆꯨꯅ